So hello guys, welcome to my channel. So ꯑꯍꯥꯟꯕ ꯑꯣꯏꯅ happy Durga Puja to all. So ꯉꯁꯤ ꯑꯩꯈꯣꯏ ꯕꯣꯟꯇ꯭ꯔꯥꯄꯨꯔꯒꯤ ꯏꯃꯥ ꯄꯥꯟꯊꯣꯏꯕꯤ ꯏꯔꯥꯠꯄ ꯑꯩꯈꯣꯏ ꯆꯠꯆꯒꯗꯧꯔꯤ꯫ ꯉꯁꯤꯗꯤ ꯕꯣꯔ ꯅꯨꯃꯤꯠꯅꯤꯀꯣ꯫ ꯁꯣ ꯃꯌꯥꯝꯁꯨ ꯃꯤꯠꯌꯦꯡ ꯇꯥꯃꯤꯟꯅꯁꯤ꯫ ꯆꯦꯅꯦꯜ ꯑꯁꯤꯗ ꯑꯍꯥꯟꯕ ꯑꯣꯏꯅ, ꯍꯥꯟꯅꯗꯤ ꯑꯗꯨꯝ ꯁꯣꯔꯠꯁ ꯑꯞꯂꯣꯗ ꯇꯧꯔꯝꯃꯦꯀꯣ꯫ ꯍꯧꯖꯤꯛ ꯉꯁꯤ, ꯀꯩ ꯍꯥꯏꯁꯤꯒꯦ, ꯄꯨꯖꯥꯒ ꯃꯔꯤ ꯂꯩꯅꯅ ꯕꯣꯔꯒꯤ ꯑꯩꯈꯣꯏ ꯕꯣꯟꯇ꯭ꯔꯥꯄꯨꯔꯒꯤ ꯃꯦꯃꯣꯔꯤꯁ ꯑꯣꯏꯅꯕꯀꯣ, ꯑꯍꯥꯟꯕ ꯑꯣꯏꯅ ꯕ꯭ꯂꯣꯒ ꯅꯝꯖꯒꯗꯧꯔꯤ ꯑꯁꯤꯒꯤ ꯆꯦꯅꯦꯜ ꯑꯁꯤꯒ꯫ ꯁꯣ ꯃꯌꯥꯝꯁꯨ ꯃꯤꯠꯌꯦꯡ ꯇꯥꯃꯤꯟꯅꯁꯤ꯫ ꯁꯣ ꯑꯩ ꯍꯣꯔꯦꯟ ꯂꯝꯕꯤꯗ ꯆꯠꯄꯗ ꯀꯔꯤ ꯀꯔꯤ ꯊꯦꯡꯅꯕ, ꯑꯗꯨꯒꯤ ꯂꯥꯏꯐꯝ ꯌꯧꯔꯒ ꯀꯔꯤ ꯀꯔꯤ ꯇꯧꯕ ꯈꯣꯠꯄꯗꯣ ꯑꯝꯇ ꯃꯤꯠꯌꯦꯡ ꯇꯥꯃꯤꯟꯅꯁꯤꯀꯣ ꯄꯨꯟꯅ꯫ ꯁꯣ ꯃꯌꯥꯝ ꯄꯨꯟꯅ ꯂꯩꯃꯤꯟꯅꯁꯤ, ꯂꯣꯏꯕ ꯐꯥꯎꯕ ꯃꯤꯠꯌꯦꯡ ꯇꯥꯃꯤꯟꯅꯁꯤ꯫ ꯑꯗꯣ ꯍꯣꯔꯦꯟ ꯑꯩ ꯒꯥꯔꯤ ꯇꯣꯡꯈꯠꯂꯒ ꯑꯃꯨꯛ ꯅꯝꯖꯔꯛꯀꯦꯀꯣ꯫ ꯁꯣ ꯃꯌꯥꯝ, ꯀꯩꯅꯣ, ꯊꯣꯡꯒꯥꯟꯗ ꯂꯥꯛꯑꯦ ꯑꯩꯒꯤ ꯏꯃꯥꯟꯅꯕꯁꯤꯡ꯫ ꯑꯩ ꯄꯤꯛ ꯑꯞ ꯇꯧꯕ ꯂꯥꯛꯏꯅꯤ, ꯌꯦꯡꯉꯣ꯫ ꯑꯗꯨ ꯑꯥꯗ ꯂꯩꯔꯦ꯫ ꯑꯥꯗꯩꯁꯤꯅ ꯗꯥꯏꯔꯦꯛꯇꯔ ꯑꯃꯁꯤꯅ ꯁꯅꯥꯇꯣꯝꯕ꯫ ꯁꯦ, ꯑꯁꯤꯒꯅ ꯗꯥꯏꯔꯦꯛꯇꯔ ꯂꯩꯔꯦ꯫ ꯑꯩ ꯄꯤꯛ ꯑꯞ ꯇꯧꯕ ꯂꯥꯛꯏꯅꯤ꯫ ꯁꯤꯒꯅ ꯑꯩꯈꯣꯏ ꯏꯗꯤꯇꯔ ꯁꯤꯅ ꯁꯅꯥꯊꯣꯏ꯫ ꯃꯣꯏ ꯐꯣꯇꯣ ꯁꯨꯠ ꯇꯧꯅꯔꯤ ꯑꯩꯈꯣꯏ ꯊꯣꯡꯒꯥꯟꯗ꯫ ꯐꯖꯕ ꯌꯥꯝ ꯌꯥꯎꯔꯤꯗꯨꯗꯤ ꯅꯪꯒꯨꯝꯕ ꯅꯠꯇꯦꯁꯦ꯫ ꯁꯤꯅ ꯑꯩꯈꯣꯏꯒꯤ ꯆꯩꯔꯥꯎ ꯆꯤꯡ, ꯕꯣꯟꯇ꯭ꯔꯥꯄꯨꯔꯒꯤ one and only in ꯕꯪꯂꯥꯇꯤꯂꯥ꯫ ꯃꯌꯥꯝ, ꯍꯧꯖꯤꯛ ꯑꯩꯈꯣꯏ ꯕꯥꯏꯛ ꯇꯣꯡꯉꯦ꯫ ꯑꯩꯈꯣꯏ ꯒꯪꯒꯥꯅꯒꯔꯗꯁꯨ ꯑꯩꯈꯣꯏꯒꯤ ꯗꯨꯔꯒꯥ ꯏꯃꯥ ꯏꯔꯥꯠꯂꯤ, ꯑꯗꯨꯗꯣ ꯒꯪꯒꯥꯅꯒꯔ ꯌꯧꯔꯒ ꯃꯌꯥꯝ ꯌꯦꯡꯃꯤꯟꯅꯔꯁꯤꯀꯣ꯫ ꯑꯗꯨ ꯒꯪꯒꯥꯅꯒꯔ ꯂꯣꯏꯔꯒ ꯃꯌꯥꯏ ꯂꯩꯀꯥꯏ, ꯑꯗꯨ ꯂꯣꯏꯔꯒ ꯀꯣꯂꯥꯁꯤꯅꯥꯅꯤ꯫ ꯑꯗꯣ ꯃꯌꯥꯝ ꯄꯨꯟꯅ ꯃꯤꯠꯌꯦꯡ ꯇꯥꯃꯤꯟꯅꯁꯤ꯫ ꯁꯣ ꯒꯪꯒꯥꯅꯒꯔꯗ ꯂꯥꯛꯑꯦ꯫ ꯁꯤꯒ ꯌꯦꯡꯉꯣ, ꯑꯩꯈꯣꯏ ꯇꯥꯇꯣꯟꯒ ꯚꯥꯏ ꯅꯥꯎꯕꯤꯒ, ꯚꯥꯏ ꯅꯥꯎꯕꯤ ꯅꯠꯇꯦ, ꯁꯅꯥꯇꯣꯝꯕ꯫ ꯍꯪꯉꯣꯏ ꯁꯦꯝꯕ꯫ ꯍꯪꯉꯣꯏ ꯁꯦꯝꯕ꯫ ꯁꯅꯥꯇꯣꯝꯕ ꯃꯩꯇꯩ꯫ ꯍꯣꯏ, ꯀꯩꯅꯣ ꯉꯥꯏꯔꯤ, ꯇꯥꯇꯣꯟ ꯑꯃ ꯉꯥꯏꯔꯤ꯫ ꯇꯥꯇꯣꯟ ꯀꯣꯂꯥ꯫ ꯃꯥ ꯌꯥꯝ ꯅꯨꯡꯉꯥꯏꯅ ꯇꯧꯋꯦ, ꯃꯥꯏ ꯁ꯭ꯀꯨꯇꯤ ꯂꯧꯊꯣꯛꯎꯔꯤ ꯑꯥꯗ꯫ A few moments later. ꯑꯣ, ꯊꯣꯛꯂꯦ꯫ ꯑꯩꯈꯣꯏ ꯇꯥꯇꯣꯟ ꯊꯣꯛꯂꯦ꯫ ꯁꯣ, ꯆꯠꯂꯒꯦ, ꯃꯥ ꯑꯗꯨꯝ, ꯃꯃꯥꯛꯁꯨ ꯑꯗꯨꯝ ꯁꯨꯔꯝꯃꯅꯤꯅ꯫ ꯁꯣ, ꯃꯌꯥꯝ ꯒꯪꯒꯥꯅꯒꯔꯗꯤ ꯌꯧꯔꯦꯀꯣ꯫ ꯁꯣ, ꯑꯗ ꯃꯃꯥꯡꯗꯅꯤ ꯑꯩꯈꯣꯏꯒꯤ ꯗꯨꯔꯒꯥ ꯏꯃꯥ ꯏꯔꯥꯠꯂꯤꯁꯦ꯫ ꯑꯁꯤ ꯍꯥꯟꯅ ꯈꯨꯔꯨꯝꯃꯨꯔꯁꯤ꯫ ꯗꯥꯏꯔꯦꯛꯇꯔ ꯊꯣꯛꯂꯦ꯫ ꯆꯥꯕꯤ ꯀꯔꯤ ꯀꯥꯎꯊꯣꯛꯏꯅꯣ ꯅꯪ ꯑꯃꯨꯛ, ꯍꯥ? ꯉꯥꯎꯏꯅꯦꯕ꯫ ꯁꯦ꯫ ꯇꯞꯅ ꯊꯧ꯫ ꯃꯃꯥꯡꯗ ꯂꯩꯔꯦ ꯑꯩꯈꯣꯏ ꯗꯨꯔꯒꯥ ꯄꯨꯖꯥ꯫ ꯑꯁꯤꯒ ꯍꯥꯟꯅ ꯈꯨꯔꯨꯝꯗ꯭ꯔꯕꯅꯤ꯫ ꯁꯦ ꯒꯪꯒꯥꯅꯒꯔ ꯗꯨꯔꯒꯥ ꯄꯨꯖꯥ꯫ ꯍꯣꯏ꯫ ꯀꯩꯅꯣ, ꯒꯥꯔꯤ ꯂꯩꯍꯧꯕꯅꯤ꯫ ꯒꯥꯔꯤ ꯂꯩꯍꯧꯋꯦ꯫ ꯍꯧꯖꯤꯛ ꯒꯪꯒꯥꯅꯒꯔ ꯂꯣꯏꯅ ꯑꯃ ꯂꯩꯀꯥꯏ ꯆꯪꯈꯤ, ꯃꯥꯒꯤ ꯄꯥꯜꯂꯤ꯫ ꯃꯌꯥꯝ ꯌꯦꯡꯃꯤꯟꯅꯁꯤꯀꯣ꯫ ꯃꯅꯤꯡꯗ ꯗꯥꯏꯔꯦꯛꯇꯔ ꯂꯩꯔꯦ꯫ ꯑꯩꯈꯣꯏ ꯇꯥꯇꯣꯟ ꯃꯅꯥꯎꯇꯣꯟ ꯍꯣꯏꯗꯤ ꯃꯣꯏ ꯆꯥꯟꯄꯨꯔ ꯆꯠꯀꯅꯤ ꯍꯥꯏꯅ ꯃꯣꯏ ꯈꯔ ꯆꯥꯡ ꯆꯠꯈ꯭ꯔꯦ ꯃꯃꯥꯡꯗ꯫ ꯃꯌꯥꯏ ꯂꯩꯀꯥꯏ ꯌꯧꯔꯒ ꯃꯌꯥꯝ ꯑꯃꯨꯛ ꯌꯦꯡꯃꯤꯟꯅꯔꯁꯤ ꯐꯖꯅ ꯃꯌꯥꯏ ꯂꯩꯀꯥꯏꯗ ꯀꯩꯀꯩ ꯇꯧꯕ꯫ ꯃꯣꯏ ꯃꯌꯥꯏ ꯂꯩꯀꯥꯏ ꯊꯥꯡꯖ ꯀꯩꯊꯦꯜ ꯍꯥꯏꯔꯁꯨ ꯈꯪꯅꯩꯀꯣ꯫ ꯑꯗꯨ ꯃꯣꯏꯗꯤ ꯄꯥꯟꯊꯣꯏꯕꯤꯅꯤ꯫ ꯑꯗꯨꯒ ꯍꯧꯖꯤꯛꯀꯤ ꯒꯪꯒꯥꯅꯒꯔꯗꯅ ꯍꯟꯗꯛ ꯆꯍꯤꯁꯦ ꯃꯣꯏ ꯗꯨꯔꯒꯥ ꯏꯃꯥ ꯏꯔꯥꯠꯅꯤ꯫ ꯁꯣ, ꯃꯌꯥꯝ ꯌꯦꯡꯃꯤꯟꯅꯔꯁꯤ꯫ ꯃꯌꯥꯏ ꯂꯩꯀꯥꯏ ꯌꯧꯔꯒ ꯑꯃꯨꯛ ꯑꯣꯟꯖꯔꯛꯀꯦꯀꯣ꯫ ꯁꯤꯅ ꯙꯔꯃꯤ, ꯑꯩꯈꯣꯏ ꯕꯣꯟꯗ꯭ꯔꯥꯄꯨꯔ ꯖꯨꯅꯤꯌꯔ ꯀꯣꯂꯦꯖ꯫ ꯃꯌꯥꯝꯅ ꯁꯨꯝ ꯑꯩꯈꯣꯏ ꯂꯣꯀꯦꯜ ꯃꯃꯤꯡꯗ ꯃꯣꯗꯔꯟ ꯀꯣꯂꯦꯖ ꯍꯥꯏꯅ ꯈꯪꯅꯕꯀꯣ꯫ ꯁꯣ, ꯁꯤ ꯁꯨꯝ ꯂꯥꯛꯑꯒ ꯁꯤꯒ ꯃꯥꯒꯤ ꯁꯨꯝ ꯂꯩꯔꯒ ꯆꯪꯐꯝ꯫ ꯁꯤꯅ ꯙꯔꯃꯤꯒꯤ ꯑꯅꯧꯕ ꯕ꯭ꯔꯤꯖ꯫ ꯑꯥ ꯂꯩꯍꯧꯔꯦ꯫ ꯖꯨꯝ ꯇꯧꯕ ꯅꯪꯍꯧꯗ꯭ꯔꯦ꯫ ꯍꯧꯖꯤꯛꯅ ꯃꯊꯛ ꯂꯩꯀꯥꯏ ꯌꯧꯔꯦ꯫ ꯑꯩꯈꯣꯏ ꯕꯣꯟꯗ꯭ꯔꯥꯄꯨꯔ ꯂꯩꯀꯥꯏ ꯐꯖ ꯌꯥꯝꯃꯦ꯫ ꯑꯁꯤꯅ ꯃꯊꯛ ꯂꯩꯀꯥꯏꯒꯤ LP school ꯁꯤꯗ ꯂꯩꯔꯦ꯫ ꯁꯦ, ꯃꯊꯛ ꯂꯩꯀꯥꯏꯒꯤ LP ꯁ꯭ꯀꯨꯜꯅꯤ꯫ ꯁ꯭ꯋꯥꯏꯁꯤꯅ ꯈꯨꯅꯤꯡꯊꯦꯛ꯫ ꯁꯤꯒꯤ ꯈꯨꯅꯤꯡꯊꯦꯛ ꯍꯧꯔꯦ꯫ ꯈꯨꯅꯤꯡꯊꯦꯛꯁꯦ ꯁꯤꯒ ꯂꯥꯛꯑꯒ ꯔꯥꯏꯠꯇ ꯍꯥꯏꯔꯒꯅꯀꯣ, ꯑꯩꯈꯣꯏꯒꯤ ꯕꯔꯥꯛ ꯃ꯭ꯌꯨꯖꯤꯌꯝ ꯍꯥꯏꯗꯣ, ꯁꯤ ꯂꯝꯕꯤꯁꯦ ꯆꯠꯇꯣꯏꯅꯤ꯫ ꯁꯤꯁꯤꯅ ꯈꯨꯅꯤꯡꯊꯦꯛꯀꯤ LP school ꯂꯩꯔꯦ, ꯑꯥꯗꯅ ME school ꯀꯣ꯫ ꯆꯥꯎꯇꯣꯜ ꯁꯤꯡꯍ ꯃꯅꯤꯄꯨꯔꯤ ME school ꯍꯥꯏꯕꯅꯦ꯫ ꯕꯣꯟꯗ꯭ꯔꯥꯄꯨꯔꯒꯤ ME ꯁ꯭ꯀꯨꯜꯅꯤ꯫ ꯁꯤ ꯂꯩꯔꯦ꯫ ꯁꯤꯅ ꯑꯩꯈꯣꯏ ꯑꯣꯗꯤꯇꯣꯔꯤꯌꯝ ꯕꯣꯟꯗ꯭ꯔꯥꯄꯨꯔꯒꯤ꯫ ꯑꯣꯖꯥ ꯐꯪꯁꯟ ꯋꯪꯁꯟ ꯇꯧꯕꯁꯦ ꯍꯧꯖꯤꯛꯀꯤ ꯃꯐꯝꯗ ꯇꯧꯋꯦꯕ꯫ ꯁꯨꯝ ꯂꯥꯛꯑꯒ ꯑꯩꯈꯣꯏꯒꯤ ꯕꯣꯟꯗ꯭ꯔꯥꯄꯨꯔꯒꯤ ꯐꯤꯜ ꯐꯪꯒꯅꯤ꯫ ꯁꯦ, ꯁꯣꯝ ꯂꯦꯐ ꯁꯥꯏꯠꯁꯤꯒ ꯗꯨꯀꯥꯟ ꯑꯃ ꯂꯩꯕꯁꯤ ꯍꯦꯛ ꯃꯅꯥꯛꯇ ꯁꯦ ꯐꯤꯜꯅꯤ꯫ ꯑꯩꯈꯣꯏ ꯐꯨꯠꯕꯣꯜ ꯒ꯭ꯔꯥꯎꯟ, ꯑꯩꯈꯣꯏꯒꯤ ꯁ꯭ꯄꯣꯔꯠꯁꯀꯤ ꯏꯚꯦꯟꯠ ꯇꯧꯕꯗ ꯑꯅꯝꯕꯅ ꯁꯤꯒ ꯇꯧꯒꯜꯂꯤ꯫ ꯍꯧꯖꯤꯛ ꯌꯧꯔꯅꯤ꯫ ꯈꯦꯇ꯭ꯔꯤ ꯂꯩꯀꯥꯏ ꯂꯩꯍꯧꯔꯦ꯫ ꯑꯩꯈꯣꯏ ꯂꯩꯀꯥꯏ ꯈꯨꯟꯖꯥ ꯑꯃꯅꯤ ꯀꯩꯅꯣ꯫ ꯈꯦꯇ꯭ꯔꯤ ꯂꯩꯀꯥꯏ ꯂꯣꯏꯔꯒ ꯁꯤ ꯂꯥꯛꯑꯅꯤ ꯃꯌꯥꯏ ꯂꯩꯀꯥꯏꯀꯣ꯫ ꯍꯧꯖꯤꯛ ꯃꯌꯥꯏ ꯂꯩꯀꯥꯏ ꯌꯧꯔꯦ꯫ ꯑꯩꯈꯣꯏ ꯃꯌꯥꯏ ꯂꯩꯀꯥꯏꯗꯁꯨ ꯍꯥꯏ ꯁ꯭ꯀꯨꯜ ꯑꯃꯒ, LP school ꯑꯃ, ꯑꯗꯨꯗꯒꯤ ME school ꯑꯃꯒ ꯂꯩꯀꯣ꯫ ꯁꯣꯝꯗ ꯂꯩꯔꯦ ꯑꯩꯈꯣꯏꯒꯤ ꯕꯣꯟꯗ꯭ꯔꯥꯄꯨꯔ ꯍꯥꯏ ꯁ꯭ꯀꯨꯜ꯫ ꯁꯦ ꯕꯣꯟꯗ꯭ꯔꯥꯄꯨꯔ ꯍꯥꯏ ꯁ꯭ꯀꯨꯜ꯫ ꯍꯣꯏ, ꯂꯥ, ꯆꯧꯒꯦ꯫ ꯑꯥꯗ ꯂꯩꯍꯧꯔꯦ꯫ ꯑꯥꯗꯩꯁꯤꯅ ꯑꯩꯈꯣꯏꯒꯤ ꯗꯣꯂꯥꯟ ꯗꯨꯀꯥꯟ ꯍꯥꯏꯅ one of the famous ꯗꯨꯀꯥꯟ ꯏꯟ ꯕꯣꯟꯗ꯭ꯔꯥꯄꯨꯔ꯫ ꯁꯤꯅ ꯕꯣꯟꯗ꯭ꯔꯥ ꯍꯥꯏ ꯁ꯭ꯀꯨꯜ, ꯑꯗꯨꯗꯒꯤ ꯁꯤꯅ ꯕꯣꯟꯗ꯭ꯔꯥꯄꯨꯔ ME school ꯀꯣ꯫ ꯌꯧꯗꯣꯔꯦ ꯃꯌꯥꯏ ꯂꯩꯀꯥꯏꯒꯤ ꯄꯥꯟꯊꯣꯏꯕꯤ, ꯃꯣꯏ ꯊꯥꯡꯖ ꯀꯩꯊꯦꯜꯗꯀꯣ꯫ ꯑꯥꯗ ꯂꯩꯔꯦ꯫ ꯁꯤ ꯂꯩꯔꯦ ꯆꯥꯟꯄꯨꯔ ꯄꯥꯔꯇꯤ꯫ ꯁꯦ ꯃꯌꯥꯏ ꯂꯩꯀꯥꯏ ꯌꯧꯔꯦ꯫ ꯐꯖꯔꯦ ꯃꯣꯏꯁꯦ꯫ ꯁꯣꯝꯗꯅ ꯆꯥꯛꯀ ꯊꯣꯡꯉꯤ ꯃꯥꯜꯂꯦ꯫ ꯑꯩ ꯆꯪꯉꯒ ꯌꯦꯡꯍꯜꯂꯛꯀꯦꯀꯣ ꯃꯌꯥꯝ꯫ ꯇꯦꯁꯇꯤꯡ꯫ ꯅꯪ ꯉꯔꯥꯡ ꯄ꯭ꯔꯣꯒ꯭ꯔꯥꯝ ꯇꯧꯕ꯭ꯔꯣ ꯁꯤꯒ? ꯇꯧꯋꯦ ꯍꯥꯏꯔꯣ? ꯅꯪ ꯃꯌꯥꯏ ꯈꯨꯝꯅꯤ ꯍꯥꯏꯗ꯭ꯔꯣ? ꯈꯨꯔꯨꯝꯗꯣꯏꯅꯤ꯫ ꯆꯪꯉꯨꯔꯁꯤ, ꯆꯪꯉꯨꯔꯁꯤ꯫ ꯆꯪꯁꯤ ꯂꯥꯎ꯫ ꯁꯤ ꯆꯪꯗꯣꯏꯔꯥ? ꯆꯪꯉꯨꯁꯤ ꯂꯥꯎ, ꯑꯝꯇ ꯄꯤꯒꯦ꯫ ꯃꯍꯥꯛꯀꯤꯅꯦ ꯍꯥꯏꯗꯅꯅꯦ ꯍꯦꯟꯅ ꯕꯦꯝꯃ ꯅꯃꯥꯏ ꯍꯥꯟꯅ ꯀꯔꯤꯗ ꯁꯣꯏꯈꯤꯒꯗꯒꯦ? ꯃꯌꯥꯏ ꯂꯩꯀꯥꯏ ꯈꯨꯔꯨꯝꯕ ꯂꯣꯏꯔꯦ꯫ ꯀꯣꯂꯥꯁꯤꯔꯥ ꯑꯃꯨꯛ ꯆꯠꯂꯨꯅꯤ꯫ ꯁꯤꯗ ꯂꯩꯔꯦ, ꯄꯤꯒꯦ ꯂꯩꯔꯦ꯫ ꯐꯣꯇꯣ ꯆꯣꯟꯕ ꯇꯧꯏ ꯑꯍꯥꯟꯕ꯫ ꯄꯤꯒꯦ ꯐꯣꯇꯣ ꯀꯥꯞꯄꯤꯁꯦ꯫ कैमरामैन, जल्दी फोकस करो। ꯍꯧꯖꯤꯛ ꯀꯣꯂꯥꯁꯤꯔꯥꯒꯤ ꯆꯧꯒꯤ ꯃꯌꯥꯝ ꯌꯦꯡꯃꯤꯟꯅꯁꯤ꯫ ꯁꯤ ꯑꯩꯈꯣꯏ ꯗꯥꯇꯣꯟ꯫ ꯃꯌꯥꯏ ꯂꯩꯀꯥꯏꯒꯤꯁꯦ ꯌꯥꯝ ꯐꯖꯩ, ꯃꯣꯏ ꯗꯦꯀꯣꯔꯦꯁꯟ ꯀꯩꯀꯔꯥ ꯀꯣ꯫ ꯑꯗꯒꯤ ꯂꯥꯁ ꯌꯔꯁꯨ ꯐꯖꯈꯤ, ꯂꯥꯁ ꯌꯔꯁꯨ ꯃꯣꯏꯒꯤ ꯁꯤꯜꯚꯔ ꯖꯨꯕꯤꯂꯤ ꯇꯧꯈꯤꯕꯀꯣ꯫ ꯑꯗꯨ ꯌꯥꯝ ꯐꯖꯅ, ꯌꯥꯝ ꯆꯥꯎꯅ ꯇꯧꯈꯤ꯫ ꯍꯧꯖꯤꯛꯇꯤ ꯄ꯭ꯔꯣꯒ꯭ꯔꯥꯝꯁꯦ ꯑꯩꯈꯣꯏ ꯃꯅꯤꯄꯨꯔꯗ ꯏꯔꯥꯡ ꯊꯣꯛꯄꯅꯤꯅ ꯌꯥꯝ ꯆꯥꯎꯅꯁꯨ ꯇꯧꯕ ꯌꯥꯗ꯭ꯔꯦ꯫ ꯑꯗꯨꯅ ꯑꯗꯨ ꯑꯣꯏꯔꯁꯨ ꯁꯨꯝ ꯌꯥꯏ, ꯃꯥꯏ ꯑꯗꯣ ꯍꯥꯏꯗꯤ ꯐꯖꯩꯌꯦꯕ ꯃꯑꯣꯡꯁꯦꯀꯣ꯫ ꯁꯤꯒ ꯑꯩꯈꯣꯏ ꯈꯪꯗꯦꯀꯣ, ꯁꯤꯒ ꯂꯩꯔꯦ ꯀꯩꯅꯣꯒꯤ, ꯑꯩꯈꯣꯏꯒꯤ ꯕꯣꯟꯗ꯭ꯔꯥꯄꯨꯔꯒꯤ ꯃꯣꯃꯣ ꯍꯥꯎꯁ꯫ ꯍꯧꯖꯤꯛ ꯌꯦꯡꯉꯨꯔꯁꯤ ꯀꯣꯂꯥꯁꯤꯔꯥ ꯀꯃꯥꯏꯅ ꯇꯧꯕ ꯍꯥꯏꯅ꯫ ꯌꯧꯗꯣꯔꯦ, ꯌꯧꯗꯣꯔꯦ꯫ ꯃꯌꯥꯏ ꯂꯩꯀꯥꯏꯒꯤꯁꯨ ꯊꯥꯡꯖ ꯀꯩꯊꯦꯜꯗ ꯄꯥꯟꯊꯣꯏꯕꯤ ꯏꯃꯥ ꯏꯔꯥꯠꯂꯦ, ꯑꯗꯨꯗꯒꯤ ꯁꯤꯒꯁꯨ ꯑꯩꯈꯣꯏꯒꯤ ꯀꯣꯂꯥꯁꯤꯔꯥꯗꯁꯨ ꯏꯔꯥꯏ ꯀꯩꯊꯦꯜ ꯍꯥꯏꯅꯀꯣ, ꯏꯔꯥꯏ ꯀꯩꯊꯦꯜ ꯃꯅꯥꯛꯇꯅꯤ ꯑꯩꯈꯣꯏꯒꯤ ꯄꯥꯟꯊꯣꯏꯕꯤ ꯏꯃꯥ ꯂꯩꯔꯤꯁꯦ꯫ ꯌꯦꯡꯃꯤꯟꯅꯔꯁꯤ ꯃꯌꯥꯝ꯫ ꯇꯦꯛꯄꯥꯂꯤ ꯆꯪꯐꯝ ꯂꯩꯔꯦ, ꯁꯤꯒꯅ ꯏꯔꯥꯏ ꯀꯩꯊꯦꯜ, ꯑꯗꯨꯒꯤ ꯁꯤꯒ ꯂꯩꯔꯦ꯫ ꯋꯥ! ꯃꯉꯥꯟꯇꯣꯝꯕꯤ, ꯎꯏ! ꯁꯤ ꯂꯩꯔꯝꯃꯦ, ꯂꯩꯍꯧꯔꯦ꯫ ꯂꯥꯛꯀꯅꯤ, ꯂꯥꯛꯀꯅꯤ꯫ ꯈꯔ ꯊꯧ, ꯈꯔ ꯊꯧ꯫ ꯇꯣ, ꯑꯥꯗ ꯊꯝꯃꯨ꯫ ꯁꯤ ꯂꯩꯔꯦ ꯑꯩꯈꯣꯏ, ꯍꯣꯏ, ꯁꯤ ꯂꯥꯛꯏꯅꯤ ꯂꯥꯏ ꯈꯨꯔꯨꯝꯕ꯫ ꯁꯤꯅ ꯑꯩꯈꯣꯏ ꯂꯩꯀꯥꯏꯒꯤ ꯑꯉꯥꯡꯁꯤꯡ ꯒꯨꯟꯗꯥ ꯉꯥꯛꯇꯅꯤ꯫ ꯁꯤ ꯀꯅꯥꯅꯣ? ꯃꯌꯥꯏꯒꯤ ꯀꯅꯥꯅꯣ? ꯄꯥꯅꯤꯄꯨꯔꯤ꯫ ꯑꯣ, ꯑꯗꯨꯅꯤ ꯈꯪꯅꯗꯦꯕ꯫ ꯍꯣꯏ, ꯆꯠꯇꯣꯏꯔꯣ ꯅꯪ? ꯍꯦꯂꯣ, ꯀꯩ? ꯐꯔꯦ, ꯂꯣꯏꯔꯦ, ꯂꯣꯏꯔꯦ, ꯋꯥꯟ꯫ ꯁꯤꯅ ꯏꯔꯥꯏ ꯀꯩꯊꯦꯜꯅꯤ꯫ ꯃꯣꯏꯒꯤ ꯑꯦꯟꯇꯔꯒꯤ ꯁꯤ ꯂꯩꯔꯦ꯫ ꯕꯣꯟꯗ꯭ꯔꯥꯄꯨꯔ ꯀꯂꯥꯁꯤꯅ꯫ ꯀꯩ ꯍꯥꯏꯕ? ꯁꯤꯅ ꯑꯩꯈꯣꯏ ꯀꯣꯂꯥꯁꯤꯅꯥꯒꯤ, ꯉꯥꯏꯈꯣ, ꯉꯥꯏꯈꯣ꯫ ꯀꯣꯂꯥꯁꯤꯅꯥꯒꯤ ꯏꯃꯥ ꯄꯥꯟꯊꯣꯏꯕꯤ꯫ ꯂꯣꯏꯔꯦꯀꯣ? ꯏꯃꯥ ꯄꯥꯟꯊꯣꯏꯕꯤ ꯈꯨꯔꯨꯝ ꯂꯣꯏꯔꯦ, ꯀꯩꯅꯣꯒꯤꯁꯨ, ꯀꯣꯂꯥꯁꯤꯅꯥꯒꯤꯁꯨꯀꯣ꯫ ꯑꯩꯈꯣꯏ ꯍꯧꯖꯤꯛ ꯌꯨꯝ ꯍꯟꯒꯦ ꯇꯧꯔꯤ꯫ ꯍꯜꯂꯦ, ꯍꯜꯂꯦ꯫ ꯑꯣꯏ, ꯁꯤꯁ꯫ ꯃꯌꯥꯏ ꯂꯩꯀꯥꯏ ꯂꯥꯛꯑꯒ ꯃꯣꯃꯣ ꯆꯥꯅꯤꯡꯉꯗꯤ ꯁꯤꯒ ꯂꯥꯛꯑꯣ ꯑꯗꯨ, ꯑꯁꯤ ꯗꯨꯀꯥꯟꯁꯤꯒ꯫ ꯑꯥꯗ ꯄꯤꯀꯦ ꯍꯣꯏ ꯆꯠꯂꯤ, ꯄꯤꯇꯝ ꯈꯨꯃꯟ꯫ ꯁꯤꯅ ꯁꯤꯔꯣꯡ ꯂꯩꯀꯥꯏꯒꯤ ꯄ꯭ꯔꯅꯕꯥꯅꯟꯗ ꯕꯤꯗ꯭ꯌꯥ ꯃꯟꯗꯤꯔ꯫ ꯆꯣ, ꯆꯣ꯫ ꯁꯣ ꯃꯌꯥꯝ, ꯍꯧꯖꯤꯛ ꯒꯪꯒꯥꯅꯒꯔ ꯌꯧꯔꯦ꯫ ꯏꯔꯣꯏ꯫ ꯃꯌꯥꯝ, ꯑꯩ ꯍꯧꯖꯤꯛꯇ ꯌꯨꯝ ꯌꯧꯖꯔꯦ, ꯌꯨꯝ ꯆꯪꯉꯤ꯫ ꯏꯃꯥꯟꯅꯕꯁꯤꯡꯁꯨ ꯑꯩ ꯊꯝꯃꯒ ꯆꯠꯈ꯭ꯔꯦ꯫ ꯁꯣ, ꯚꯤꯗꯤꯑꯣꯁꯤꯒꯤ ꯑꯔꯣꯏꯕ ꯑꯣꯏꯅ ꯑꯩꯅ ꯊꯝꯖꯒꯗꯕ ꯋꯥꯐꯝ ꯍꯥꯏꯕꯨ, ꯑꯩꯈꯣꯏꯒꯤ ꯏꯃꯥ ꯂꯩꯕꯥꯛ ꯃꯅꯤꯄꯨꯔꯗ ꯊꯣꯛꯂꯤꯕ ꯏꯔꯥꯡ ꯑꯁꯤ ꯐꯅꯅꯕ ꯍꯥꯏꯗꯨꯅ ꯑꯩꯈꯣꯏ ꯃꯌꯥꯝ ꯄꯨꯟꯅ ꯑꯩꯈꯣꯏ ꯏꯃꯥꯒꯤ ꯃꯐꯝꯗ ꯊꯧꯃꯤꯟꯅꯁꯤ ꯍꯥꯏꯕ ꯋꯥꯐꯝ ꯑꯁꯤ ꯊꯝꯖꯔꯒ ꯉꯁꯤꯒꯤ ꯚꯤꯗꯤꯑꯣ ꯑꯁꯤ ꯂꯣꯏꯁꯤꯟꯖꯔꯒꯦ꯫ ꯁꯣ, ꯃꯌꯥꯝ ꯅꯨꯡꯁꯤꯕꯤꯗꯨꯅ ꯚꯤꯗꯤꯑꯣ ꯑꯁꯤꯕꯨ ꯂꯥꯏꯛ, ꯀꯣꯃꯦꯟ, ꯁꯤꯌꯔ ꯇꯧꯕꯤꯔꯝꯃꯣ, ꯑꯗꯨꯒ ꯂꯣꯏꯅꯅ ꯆꯦꯅꯦꯜ ꯑꯁꯤꯕꯨꯁꯨ ꯁꯕꯁꯀ꯭ꯔꯥꯏꯕ ꯇꯧꯕꯤꯔꯝꯃꯣ꯫ ꯗꯦꯂꯤ ꯕ꯭ꯂꯣꯒꯇꯤ ꯊꯥꯡꯒꯠꯄ ꯉꯝꯃꯔꯣꯏꯀꯣ꯫ ꯑꯗꯣ ꯍꯥꯏꯗꯤ ꯏꯚꯦꯟ ꯑꯃ ꯂꯥꯛꯄ ꯃꯇꯝꯗ ꯅꯠꯇ꯭ꯔꯒ ꯑꯣꯀꯦꯖꯟ ꯑꯃ ꯂꯥꯛꯄ ꯃꯇꯝꯗꯀꯣ ꯁꯨꯝ ꯑꯞꯂꯣꯗ ꯇꯧꯖꯔꯛꯀꯅꯤ꯫ ꯁꯣ, ꯃꯌꯥꯝꯁꯨ ꯁꯞꯄꯣꯔꯠ ꯇꯧꯕꯤꯔꯣ꯫ ꯋꯥꯐꯝ ꯑꯁꯤ ꯊꯝꯖꯔꯒ ꯉꯁꯤꯒꯤ ꯚꯤꯗꯤꯑꯣ ꯑꯁꯤ ꯃꯇꯥꯡ ꯑꯁꯤ ꯂꯣꯏꯁꯤꯟꯖꯔꯒꯦ꯫ Thank you for watching. Bye bye. ꯍꯥꯏꯔꯝꯈꯣ, ꯂꯥꯎꯔꯝꯈꯣ, ꯁꯅꯥ ꯂꯩꯄꯥꯛ ꯀꯪꯂꯩ꯫